Khungang amada matai manau ama lairami. Mohan amadi Nirmala. Mohan amadi Nirmala khungang aduda paisa paiba imung amani. Khungang adugi laita laira paisa puthok pusin tawfamsi matai manaudagi oirami. Maram aduna khungang adugi miyoi pumnamakna Mohan amadi Nirmalabu yamna ijat sanman tawrami amadi khungang adugi mi pumnamaknasu yamna nungsirami. Adubu makhoi anigi macha amata yaujaramde paisa phana pairabasu Mohan amadi Nirmala ayamba matamda wakhal nungaitana lairami. Macha yaujadaba aduna maram oiraga karigumba kanda khun adugi maunaha singna Nirmalana tabada nungairoidaba wahi wata kaya amasu haibiba yaurami. Nongma ayuk ama Nirmala amadi maunaha khara khun adugi pukrida chatlami. Aduga maunaha sing aduna asumna makhoi masen wari sanarami. Iche thari tombi hayengdi aigi ichanupagi birthday ni aduna nakhoi anisu nganta lakadabani ko ichagi birthday yaunaba. Kaidobai la oideino hayeng nganta ne hekta laadabane khoi. Nirmala di hairoidaro noigi birthday se. Iche sumaina machagumba yaudaba mina afaba thabak thauram tawbado aduda yaubase mangol oide hainaiye aduna ai madi hairaroida. Makhoina sanariba wari adu Nirmalana tuminna tarami aduga mafam madudagi mahak mathwai nungaitana chatkirami. Mathangi ayukta muni ama khungang aduda laklami. Aduga yumthong khudingi changduna paisa natraga cheng khara khara hapinaba haijarami. Ichanupi chana thaknaba khita hapiyuba. Pabung aigidi chana thaknaba karisu laitare atopa yum amada oina chatlaga hangbiyo. Phare phare laitrabadi kasu kaideda ichanupi. Asumna hairamlaga muni adu Nirmalagi yumda amuk changlaklami. Ichanupi chana thaknaba khita hapiyuba. Hoi hoi hapchage manungda oina changbirao pabung. Nirmalana muni adu yam bebar laina imungda kaushinlami. Pabung mafam asida phambiramo ngahak ai pabungna chana thaknaba kari karino khara lauthokcharukige. Muni aduna kachinda laibakna saba angangi muti ama lairiba adu urami. Pabungi chana bado sida laizare hauba hautaba na chana langjariba khara sina penbiyu ko. Ichanupi kanagi mutino asida laibakna saba angang ama lairisibo. Nirmala adu munina laibakna saba angang adu palakpada mathwai yamna nungairamde. Kaidaure ibema nangna asigi muti asi panbada nathwai aduk yamna nungaitribadubo. Pabung asise aigi chanupane. Karino haidubu ichanupi asidi laibakna saba murtini. Pabung aidi icha uba phangjadraba nupi amani. Aigi awaba wakhalse kharata oirabasu phanaba haina laibakna saba murti asi ichamakni khanna thamjaribani. Ichanupi wakhal pikthaba tawganu. Ishona nangi awaba do soidana ubigani. Nangi thamoi sengba amadi nangi punsi mahing asibu ipana yamna nungsi. Ipana nangonda bor ama pige nangi apamba bor ama ipadagi nijau. Pabung ai atopa karisu ahenba pamjade aigi mita icha amatang uba phanghanbiyo. Phare nangi apamba adu ai pirage adubu karigumba kharadi ngakna chatkadabani. Hairibasing ase nangna ngakna chatpa ngamdrabadi maduda tholakpa apa phatta punamak nangna sana daita pujaba ngamgadra.
ꯑꯩ ꯄꯥꯕꯨꯡꯅ ꯍꯥꯏꯕ ꯄꯨꯝꯅꯃꯛ ꯂꯣꯏꯅ ꯉꯥꯛꯅ ꯆꯠꯄ ꯉꯝꯖꯒꯅꯤ꯫ ꯑꯁꯨꯝꯅ ꯃꯨꯅꯤ ꯑꯗꯨꯅ ꯂꯩꯕꯥꯛꯅ ꯁꯥꯕ ꯑꯉꯥꯡꯒꯤ ꯃꯨꯔꯇꯤ ꯑꯗꯨ ꯊꯋꯥꯏ ꯄꯥꯟꯕ ꯑꯉꯥꯡ ꯑꯃ ꯑꯣꯏꯍꯟꯂꯝꯃꯤ꯫ ꯏꯃꯥ, ꯏꯃꯥ! ꯅꯤꯔꯃꯂꯥ ꯑꯗꯨ ꯑꯉꯥꯡꯗꯨ ꯎꯕꯗ ꯌꯥꯝꯅ ꯍꯔꯥꯎꯖꯔꯝꯃꯤ꯫ ꯄꯥꯕꯨꯡꯕꯨ ꯅꯆꯥꯅ ꯍꯥꯏꯅꯤꯡꯉꯥꯏ ꯂꯩꯇꯅ ꯊꯥꯒꯠꯆꯔꯤ꯫ ꯑꯩ ꯄꯥꯕꯨꯡꯒꯤ ꯇꯧꯕꯤꯃꯜ ꯄꯨꯟꯁꯤꯁꯤꯒꯤ ꯀꯥꯎꯖꯔꯣꯏ꯫ ꯏꯆꯥꯅꯨꯄꯤ, ꯑꯩꯅ ꯃꯨꯔꯇꯤ ꯑꯁꯤꯕꯨ ꯊꯋꯥꯏ ꯍꯥꯞꯄꯤꯔꯕꯅꯤ, ꯑꯗꯨꯕꯨ ꯃꯍꯥꯛꯀꯤ ꯍꯛꯆꯥꯡ ꯑꯁꯤꯗꯤ ꯍꯥꯟꯅꯒꯨꯝꯅ ꯂꯩꯕꯥꯛꯅ ꯁꯥꯕ ꯍꯛꯆꯥꯡ ꯑꯗꯨꯝ ꯑꯣꯏꯔꯤꯕꯅꯤ꯫ ꯃꯔꯝ ꯑꯗꯨꯅ ꯃꯍꯥꯛ ꯁꯤꯗꯒꯤ ꯍꯦꯟꯅꯁꯨ ꯆꯥꯎꯈꯠꯂꯣꯏ, ꯑꯗꯨꯒ ꯃꯉꯣꯟꯗ ꯆꯥꯛ ꯏꯁꯤꯡ ꯆꯥꯕꯒꯤ ꯀꯔꯤꯁꯨ ꯃꯊꯧ ꯇꯥꯔꯣꯏ꯫ ꯁꯣꯏꯕꯗꯒꯤ ꯅꯠꯇ꯭ꯔꯒ ꯀꯥꯎꯕꯗꯒꯤ ꯃꯉꯣꯟꯗ ꯀꯔꯤꯒꯨꯝꯕ ꯑꯃꯠꯇ ꯄꯤꯖꯕ ꯌꯥꯗꯦꯀꯣ꯫ ꯀꯔꯤꯒꯨꯝꯕ ꯄꯤꯖꯔꯕ ꯌꯥꯝꯅ ꯆꯥꯎꯕ ꯈꯨꯗꯣꯡꯊꯤꯕ ꯑꯃ ꯅꯪꯒꯅꯤꯀꯣ꯫ ꯑꯁꯤ ꯍꯥꯏꯔꯝꯂꯒ ꯃꯨꯅꯤ ꯑꯗꯨ ꯅꯤꯔꯃꯂꯥꯒꯤ ꯌꯨꯝꯗꯒꯤ ꯆꯠꯈꯔꯦ꯫ ꯅꯨꯃꯤꯠ ꯑꯗꯨꯗꯒꯤ ꯅꯤꯔꯃꯂꯥ ꯑꯃꯗꯤ ꯃꯣꯍꯟ ꯃꯆꯥꯅꯨꯄꯥ ꯑꯗꯨꯒ ꯌꯥꯝ ꯍꯔꯥꯎꯅ ꯅꯨꯡꯉꯥꯏꯅ ꯂꯩꯕ ꯄꯨꯟꯁꯤ ꯑꯃ ꯑꯣꯏꯔꯝꯃꯤ꯫ ꯃꯊꯪꯒꯤ ꯆꯍꯤ ꯑꯣꯜꯂꯛꯄꯗ ꯃꯆꯥꯅꯨꯄꯥ ꯁꯣꯅꯨꯒꯤ ꯕꯥꯔꯊꯗꯦ ꯇꯥꯔꯝꯃꯤ꯫ ꯅꯨꯃꯤꯠ ꯑꯁꯤꯗꯅꯤ ꯃꯨꯅꯤꯅ ꯃꯆꯥꯒꯤ ꯊꯋꯥꯏ ꯍꯥꯞꯄꯤꯔꯝꯕꯗꯣ꯫ ꯅꯤꯔꯃꯂꯥ ꯑꯃꯗꯤ ꯃꯣꯍꯟ ꯈꯨꯟꯗꯨꯗ ꯂꯩꯔꯤꯕ ꯃꯤ ꯄꯨꯝꯅꯃꯛ ꯃꯆꯥꯒꯤ ꯕꯥꯔꯊꯗꯦꯒꯤꯗꯃꯛꯇ ꯕꯥꯔꯇꯣꯟ ꯇꯧꯔꯝꯃꯤ꯫ ꯇꯥꯃꯣ, ꯉꯁꯤꯗꯤ ꯊꯕꯛ ꯃꯐꯝꯗꯒꯤ ꯈꯤꯇꯪ ꯉꯟꯅ ꯍꯟꯕꯤꯔꯛꯑꯣ꯫ ꯇꯧꯒꯗꯕ ꯊꯕꯛ ꯃꯌꯥꯝꯁꯦ ꯏꯊꯟꯗ ꯂꯣꯏꯅ ꯇꯧꯕ ꯉꯝꯃꯣꯏ ꯑꯩ꯫ ꯍꯣꯏ ꯍꯣꯏ, ꯀꯩꯁꯨ ꯄꯥꯈꯠꯂꯨꯅꯨꯗ, ꯑꯩ ꯉꯁꯤꯗꯤ ꯁꯣꯏꯗꯅ ꯉꯟꯅ ꯂꯥꯛꯀꯅꯤ꯫ ꯅꯨꯡꯊꯤꯜꯒꯤ ꯃꯇꯝꯅꯤ꯫ ꯁꯣꯅꯨꯗꯤ ꯃꯥꯒꯤ ꯃꯃꯥꯟꯅꯕꯁꯤꯡꯒ ꯁꯥꯟꯅꯗꯨꯅ ꯂꯩꯔꯝꯃꯤ꯫ ꯑꯗꯨꯒ ꯃꯃꯥꯅ ꯃꯆꯥꯒꯤ ꯕꯥꯔꯊꯗꯦꯒꯤꯗꯃꯛ ꯁꯦꯝ ꯁꯥꯔꯝꯃꯤ꯫ ꯉꯥꯏꯍꯥꯛ ꯂꯩꯔꯕ ꯃꯇꯨꯡ ꯁꯣꯅꯨꯒꯤ ꯃꯃꯥꯟꯅꯕꯁꯤꯡ ꯑꯃꯗꯤ ꯃꯄꯥꯒꯤ ꯃꯃꯥꯟꯅꯕꯁꯤꯡ ꯂꯥꯛꯇꯨꯅ ꯕꯥꯔꯊꯗꯦ ꯑꯗꯨ ꯍꯧꯅꯕ ꯇꯧꯔꯝꯃꯤ꯫ ꯑꯗꯨꯕꯨ ꯁꯣꯅꯨꯒꯤ ꯃꯃꯥꯗꯤ ꯋꯥꯈꯜ ꯌꯥꯝ ꯋꯥꯅ ꯂꯩꯔꯝꯃꯤ꯫ ꯀꯩꯗꯧꯔꯒꯦ ꯃꯃꯥ ꯅꯪꯕꯨ ꯎꯪꯗꯅ ꯑꯃꯨꯛ ꯂꯩꯔꯤꯗꯨꯅ? ꯇꯥꯃꯣ, ꯅꯪꯕꯨ ꯀꯥꯎꯔꯕꯔꯣ? ꯄꯥꯕꯨꯡꯗꯨꯅ ꯍꯥꯏꯔꯝꯕ ꯋꯥꯍꯩꯁꯤꯡꯗꯣ? ꯑꯩꯗꯤ ꯋꯥꯈꯜꯁꯦ ꯌꯥꯝꯅ ꯋꯥꯏ꯫ ꯀꯔꯤꯒꯨꯝꯕ ꯁꯣꯅꯨꯅ ꯆꯥꯅ ꯊꯛꯅꯕꯁꯤꯡ ꯑꯁꯤ ꯆꯥꯁꯤꯟꯈ꯭ꯔꯕꯗꯤ ꯀꯃꯥꯏꯅ ꯇꯧꯒꯅꯤ? ꯑꯗꯨꯒꯤꯗꯃꯛꯇꯗꯤ ꯅꯪ ꯀꯔꯤꯁꯨ ꯄꯥꯈꯠꯀꯅꯨ꯫ ꯑꯩꯅ ꯏꯆꯥꯕꯨ ꯀꯨꯞꯅ ꯁꯦꯟꯅꯒꯅꯤ꯫ ꯂꯥꯛꯑꯣ, ꯏꯆꯥꯒꯤ ꯕꯥꯔꯊꯗꯦ ꯑꯁꯤ ꯍꯧꯅꯕ ꯇꯧꯔꯨꯔꯁꯤ꯫ ꯑꯉꯥꯡ ꯄꯨꯝꯅꯃꯛ ꯁꯣꯅꯨꯒꯤ ꯕꯥꯔꯊꯗꯦ ꯑꯗꯨ ꯍꯧꯅꯕ ꯇꯧꯔꯝꯃꯤ꯫ ꯁꯣꯅꯨꯅ ꯀꯦꯛ ꯑꯗꯨ ꯀꯛꯂꯕ ꯃꯇꯨꯡ ꯃꯃꯥꯟꯅꯕ ꯑꯃꯅ ꯁꯣꯅꯨꯗ ꯀꯦꯛ ꯃꯆꯦꯠ ꯑꯃ ꯏꯟꯈ꯭ꯔꯦ꯫ ꯀꯦꯛ ꯑꯗꯨ ꯆꯥꯔꯨꯕꯗꯒꯤ ꯁꯣꯅꯨ ꯑꯗꯨ ꯈꯪꯍꯧꯗꯅ ꯋꯥꯟꯊꯈ꯭ꯔꯦ꯫ ꯃꯇꯧ ꯑꯗꯨ ꯎꯕꯗ ꯅꯤꯔꯃꯂꯥ ꯑꯃꯗꯤ ꯃꯣꯍꯟ ꯃꯊ꯭ꯋꯥꯏ ꯌꯥꯝꯅ ꯋꯥꯔꯝꯃꯤ꯫ ꯏꯃꯥꯒꯤ ꯏꯕꯨꯡꯉꯣ, ꯀꯩꯗꯧꯔꯒꯦ ꯅꯪꯕꯨ? ꯁꯦ, ꯅꯃꯤꯠꯇꯣ ꯑꯃꯨꯛꯇ ꯄꯥꯡꯉꯣ꯫ ꯀꯩꯗꯧꯔꯒꯦ ꯏꯆꯥꯕꯨ? ꯅꯃꯤꯠꯁꯦ ꯄꯥꯡꯉꯣ ꯁꯦ꯫ ꯃꯃꯥ, ꯁꯤꯗꯤ ꯄꯥꯕꯨꯡ ꯃꯨꯅꯤꯗꯣ ꯑꯃꯨꯛ ꯀꯧꯗꯕ ꯌꯥꯔꯔꯣꯏ꯫ ꯑꯩ ꯄꯥꯕꯨꯡꯗꯣ ꯀꯧꯔꯨꯒꯦ꯫ ꯅꯪ ꯏꯆꯥꯕꯨ ꯁꯦꯟꯅꯔꯒ ꯂꯩꯔꯝꯃꯨ, ꯑꯩ ꯌꯥꯝ ꯊꯨꯅ ꯂꯥꯛꯀꯅꯤꯀꯣ꯫ ꯑꯁꯨꯝꯅ ꯍꯥꯏꯔꯝꯂꯒ ꯃꯣꯍꯟ ꯃꯨꯅꯤ ꯑꯗꯨ ꯊꯤꯕ ꯆꯠꯈ꯭ꯔꯦ꯫ ꯑꯣꯟꯊꯣꯛꯄ ꯗꯁꯥꯅꯤꯍꯦ ꯇꯧꯔꯤꯁꯦ, ꯀꯔꯤ ꯇꯧꯗꯣꯏꯅꯣ ꯈꯪꯗ꯭ꯔꯦ ꯑꯩ꯫ ꯑꯗꯨꯒ ꯁꯣꯅꯨꯗꯨ ꯈꯪꯍꯧꯗꯅ ꯒ꯭ꯌꯥꯟ ꯇꯥꯔꯛꯂꯝꯃꯤ꯫ ꯏꯃꯥ, ꯏꯃꯥ! ꯑꯩ ꯆꯥꯛ ꯌꯥꯝ ꯂꯥꯝꯃꯦ꯫ ꯑꯩ ꯆꯥꯛ ꯆꯥꯔꯛꯇꯕ ꯆꯍꯤ ꯌꯥꯝ ꯀꯨꯏꯔꯦ꯫ ꯆꯥꯛ ꯄꯤꯌꯣ ꯏꯃꯥ, ꯆꯥꯛ ꯄꯤꯌꯣ ꯏꯃꯥ! ꯍꯣꯏ ꯍꯣꯏ ꯏꯕꯨꯡꯉꯣ, ꯏꯃꯥ ꯏꯆꯥꯅ ꯆꯥꯅꯕ ꯀꯔꯤ ꯀꯔꯤꯅꯣ ꯂꯧꯔꯨꯈꯤꯒꯦ꯫ ꯉꯥꯏꯍꯥꯛ ꯐꯝꯃꯝꯃꯨꯀꯣ ꯐꯖꯅ꯫ ꯃꯃꯥꯅ ꯆꯥꯅꯕ ꯈꯔ ꯄꯨꯔꯛꯇꯨꯅ ꯁꯣꯅꯨꯗ ꯄꯤꯖꯔꯝꯃꯤ꯫ ꯄꯨꯔꯛꯂꯤꯕꯁꯤꯡ ꯑꯗꯨ ꯁꯣꯅꯨꯅ ꯂꯣꯏꯅ ꯆꯥꯊꯣꯛꯂꯝꯃꯤ꯫ ꯑꯗꯨꯕꯨ ꯃꯍꯥꯛꯇꯤ ꯃꯕꯨꯛ ꯊꯟꯕ ꯀꯧꯕ ꯂꯩꯇ꯭ꯔꯦ꯫ ꯏꯃꯨꯡꯗꯨꯗ ꯆꯥꯅꯕ ꯂꯩꯕ ꯄꯨꯝꯅꯃꯛꯁꯨ ꯃꯥꯅ ꯆꯥꯕꯗ ꯆꯥꯅꯤꯡꯉꯥꯏ ꯑꯝꯇ ꯂꯩꯇ꯭ꯔꯦ꯫ ꯑꯗꯨꯒ ꯁꯣꯅꯨꯗꯨ ꯈꯪꯍꯧꯗꯅ ꯈꯪꯆꯥꯎ ꯆꯥꯎꯈꯠꯂꯝꯃꯤ꯫ ꯏꯕꯨꯡꯉꯣ, ꯆꯥꯅ ꯊꯛꯅꯕꯗꯤ ꯀꯔꯤꯁꯨ ꯂꯩꯇ꯭ꯔꯦ, ꯂꯣꯏꯅ ꯂꯣꯏꯔꯦꯅꯦ ꯅꯪꯕꯨ꯫ ꯍꯥ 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 ꯍꯥ! ꯏꯃꯥ, ꯑꯩꯒꯤ ꯆꯥꯅꯕ ꯄꯤꯌꯨ, ꯑꯗꯨ ꯅꯠꯇ꯭ꯔꯗꯤ ꯑꯩ ꯅꯣꯏ ꯑꯣꯏꯅ ꯆꯥꯖꯅꯤꯀꯣ꯫ ꯐꯔꯦ ꯏꯕꯨꯡꯉꯣ, ꯑꯩ ꯌꯨꯝꯊꯪꯅꯕꯗꯒꯤ ꯅꯪꯒꯤ ꯆꯥꯅꯕ ꯂꯧꯔꯨꯈꯤꯒꯦ꯫ ꯅꯪ ꯁꯤꯗ ꯁꯨꯝ ꯂꯦꯡꯗꯅ ꯐꯝꯃꯝꯃꯨꯀꯣ꯫ ꯁꯣꯅꯨꯒꯤ ꯃꯃꯥ ꯑꯗꯨ ꯌꯨꯝꯊꯪꯅꯕꯗ ꯆꯥꯅ ꯊꯛꯅꯕ ꯍꯪꯕ ꯂꯥꯛꯂꯝꯃꯤ꯫ ꯑꯗꯨꯕꯨ ꯁꯣꯅꯨꯗꯤ ꯑꯔꯥꯝ ꯈꯧꯔꯥꯡꯕ ꯁꯨꯝ ꯍꯦꯜꯂꯛꯂꯝꯃꯤ꯫
ꯃꯍꯥꯛ ꯆꯥꯅꯤꯡ ꯊꯛꯅꯤꯡꯕꯅ ꯈꯥꯡꯕ ꯉꯝꯗ꯭ꯔꯗꯨꯅ ꯃꯌꯨꯝꯗꯒꯤ ꯊꯣꯛꯂꯛꯂꯝꯃꯤ ꯑꯗꯨꯒ ꯑꯐꯪ ꯑꯐꯪꯕ ꯆꯥꯕ ꯍꯧꯔꯛꯂꯝꯃꯤ꯫ ꯁꯣꯅꯨꯅ ꯑꯁꯨꯝꯅ ꯇꯧꯔꯛꯄꯗꯨꯗ ꯈꯨꯟꯒꯤ ꯃꯤꯁꯤꯡ ꯑꯗꯨ ꯀꯣꯏꯆꯦꯟ ꯆꯦꯟꯅꯔꯝꯃꯤ꯫ ꯉꯥꯏꯍꯥꯛ ꯂꯩꯔꯒ ꯁꯣꯅꯨꯒꯤ ꯃꯄꯥ ꯑꯃꯗꯤ ꯃꯨꯅꯤ ꯑꯗꯨꯁꯨ ꯃꯐꯝ ꯑꯗꯨꯗ ꯊꯨꯡꯂꯝꯃꯤ꯫ "ꯏꯕꯨꯡꯉꯣ, ꯀꯔꯤꯅꯣ ꯅꯪꯅ ꯇꯧꯔꯤꯁꯤꯕꯨ? ꯄꯥꯕꯨꯡ ꯃꯨꯅꯤ, ꯏꯆꯥꯒꯤ ꯊꯋꯥꯏꯁꯦ ꯑꯝꯇꯗꯤ ꯀꯟꯕꯤꯌꯨ꯫ ꯑꯩꯈꯣꯏꯒꯤ ꯃꯇꯦꯡ ꯑꯃꯨꯛꯇ ꯄꯥꯡꯕꯤꯌꯨ ꯄꯥꯕꯨꯡ꯫ ꯑꯩꯅ ꯅꯣꯏꯗ ꯍꯥꯏꯈꯤꯕꯗꯨꯅꯤ ꯃꯍꯥꯛ ꯑꯁꯤ ꯑꯆꯝꯕ ꯑꯉꯥꯡ ꯅꯠꯇꯦ ꯍꯥꯏꯅ, ꯑꯗꯨ ꯀꯔꯤꯁꯨ ꯄꯤꯖꯒꯅꯨ ꯍꯥꯏꯅ ꯄꯤꯖꯔꯕꯗꯤ ꯈꯨꯡꯒꯪ ꯑꯁꯤ ꯌꯥꯝ ꯆꯥꯎꯅ ꯈꯨꯗꯣꯡꯊꯤꯕ ꯑꯋꯥꯕ ꯅꯪꯒꯅꯤ ꯍꯥꯏꯅ ꯍꯥꯏꯈꯤꯕꯗꯨꯅꯤ ꯑꯩꯅ꯫ ꯑꯩꯈꯣꯏꯅ ꯑꯁꯣꯏꯕ ꯑꯃ ꯇꯧꯈ꯭ꯔꯦ ꯄꯥꯕꯨꯡ ꯃꯨꯅꯤ, ꯑꯩꯈꯣꯏꯕꯨ ꯑꯃꯨꯛꯇ ꯀꯟꯕꯤꯌꯨ꯫ ꯐꯔꯦ ꯐꯔꯦ, ꯑꯩ ꯀꯔꯤꯒꯨꯝꯕ ꯈꯔ ꯇꯧꯒꯦꯀꯣ꯫ ꯄꯥꯕꯨꯡ, ꯑꯩꯈꯣꯏꯒꯤ ꯃꯇꯦꯡ ꯑꯃꯨꯛꯇ ꯄꯥꯡꯕꯤꯌꯨ꯫ ꯑꯩꯈꯣꯏ ꯁꯣꯏꯈꯔꯦ, ꯏꯆꯥꯒꯤ ꯊꯋꯥꯏꯕꯨ ꯑꯃꯨꯛꯇ ꯀꯟꯕꯤꯌꯨ, ꯅꯆꯥꯅ ꯄꯥꯕꯨꯡꯗ ꯍꯥꯏꯖꯔꯤ꯫ ꯑꯩ ꯃꯥꯕꯨ ꯍꯥꯟꯅꯒꯨꯝꯅ ꯂꯩꯕꯥꯛꯅ ꯁꯥꯕ ꯃꯨꯔꯇꯤ ꯑꯃꯨꯛ ꯍꯟꯅ ꯑꯣꯜꯍꯟꯂꯒꯅꯤ, ꯅꯠꯇ꯭ꯔꯕꯗꯤ ꯈꯨꯟ ꯑꯁꯤ ꯀꯟꯕ ꯉꯝꯂꯔꯣꯏ꯫ ꯅꯠꯇꯦ ꯅꯠꯇꯦ ꯄꯥꯕꯨꯡ, ꯑꯗꯨꯝꯅ ꯇꯧꯕꯤꯒꯅꯨ꯫ ꯑꯩ ꯏꯆꯥ ꯌꯥꯎꯗ꯭ꯔꯕꯗꯤ ꯍꯤꯡꯕ ꯉꯝꯂꯣꯏꯌꯦ꯫ ꯅꯤꯔꯃꯂꯥꯅ ꯃꯆꯥꯕꯨ ꯅꯨꯡꯁꯤꯖꯕ, ꯃꯊ꯭ꯋꯥꯏ ꯅꯨꯡꯉꯥꯏꯇꯅ ꯂꯩꯕ ꯑꯗꯨ ꯎꯕꯗ ꯃꯨꯅꯤ ꯑꯗꯨ ꯃꯊ꯭ꯋꯥꯏ ꯅꯨꯡꯉꯥꯏꯔꯝꯗꯦ꯫ ꯃꯨꯅꯤ ꯑꯗꯨꯅ ꯍꯥꯟꯅꯒꯨꯝꯅ ꯁꯣꯅꯨꯗ ꯃꯟꯇ꯭ꯔ ꯑꯃ ꯁꯣꯟꯕꯤꯔꯝꯃꯤ꯫ ꯑꯗꯨꯗꯒꯤ ꯁꯣꯅꯨ ꯑꯗꯨ ꯍꯥꯟꯅꯒꯨꯝꯅ ꯄꯤꯛꯁꯤꯟꯈ꯭ꯔꯦ, ꯑꯗꯨꯒ ꯍꯥꯟꯅꯒꯨꯝꯅ ꯁꯣꯅꯨ ꯑꯃꯗꯤ ꯃꯃꯥ ꯃꯄꯥ ꯍꯔꯥꯎꯅ ꯅꯨꯡꯉꯥꯏꯅ ꯂꯩꯃꯤꯟꯅꯈ꯭ꯔꯦ꯫